ꯉꯁꯤ ꯅꯨꯃꯤꯗꯥꯡꯋꯥꯏꯔꯝ ꯐꯣꯡꯈꯤꯕ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯀꯧꯇ꯭ꯔꯨꯛ ꯈꯨꯜꯒꯤ ꯅꯣꯡꯊꯛꯀꯤ ꯁꯔꯨꯛꯇ ꯗ꯭ꯔꯣꯟ ꯑꯅꯤ ꯄꯥꯏꯁꯤꯜꯂꯛꯈ꯭ꯔꯦ꯫ ꯗ꯭ꯔꯣꯟꯁꯤꯡ ꯑꯁꯤꯅ ꯈꯨꯟꯖꯥꯁꯤꯡꯒꯤ ꯂꯩꯐꯝ ꯐꯣꯇꯣꯒ꯭ꯔꯥꯐ ꯂꯧꯈ꯭ꯔꯕ꯭ꯔꯥ ꯍꯥꯏꯕ ꯆꯤꯡꯅꯔꯤ꯫ ꯉꯔꯥꯡ ꯅꯨꯃꯤꯗꯥꯡ ꯄꯨꯡ 7:30ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯔꯤꯕ ꯀꯧꯇ꯭ꯔꯨꯛ ꯃꯩꯇꯩ ꯈꯨꯜꯒꯤ ꯅꯣꯡꯊꯛꯀꯤ ꯁꯔꯨꯛꯇ ꯊꯪꯅꯅ ꯂꯩꯔꯤꯕ ꯍꯔꯥꯎꯇꯦꯟ ꯅꯦꯁꯅꯦꯜ ꯁ꯭ꯄꯣꯔꯠ ꯌꯨꯅꯤꯚꯔꯁꯤꯇꯤꯒꯤ ꯅꯛꯅ ꯆꯤꯡꯌꯥꯡ ꯄꯔꯦꯡꯗ ꯁꯥꯔꯤꯕ ꯀꯨꯀꯤ ꯇꯦꯔꯣꯔꯤꯁꯁꯤꯡꯒꯤ ꯕꯪꯀꯔꯔꯣꯝꯗꯒꯤ ꯗ꯭ꯔꯣꯟ ꯑꯅꯤ ꯄꯥꯏꯁꯤꯜꯂꯛꯈ꯭ꯔꯦ꯫ ꯗ꯭ꯔꯣꯟ ꯑꯅꯤ ꯑꯗꯨꯅ ꯀꯧꯇ꯭ꯔꯨꯛ ꯃꯩꯇꯩ ꯈꯨꯜꯒꯤ ꯅꯣꯡꯊꯛꯀꯤ ꯁꯔꯨꯛꯇ ꯅꯦꯝꯅ ꯄꯥꯏꯊꯔꯛꯇꯨꯅ ꯄꯨꯡꯈꯥꯏꯃꯨꯛꯀꯤ ꯃꯇꯝ ꯀꯣꯏꯄꯥꯏ ꯄꯥꯏꯗꯨꯅ ꯈꯨꯜꯁꯤꯡꯒꯤ ꯃꯤ ꯂꯩꯅꯔꯤꯕ ꯃꯐꯝꯁꯤꯡ ꯐꯣꯇꯣꯒ꯭ꯔꯥꯐ ꯂꯧꯕꯒꯤ ꯊꯕꯛ ꯆꯠꯊꯈ꯭ꯔꯦ ꯍꯥꯏꯅ ꯆꯤꯡꯅꯔꯤ꯫ ꯈꯨꯟꯖꯥ ꯀꯌꯥꯅ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅꯗꯤ, ꯗ꯭ꯔꯣꯟ ꯑꯅꯤ ꯑꯗꯨꯅ ꯀꯧꯇ꯭ꯔꯨꯛ ꯃꯩꯇꯩ ꯈꯨꯜꯒꯤ ꯅꯣꯡꯊꯛꯀꯤ ꯁꯔꯨꯛꯇ ꯄꯥꯏꯊꯔꯛꯂꯒ ꯑꯅꯦꯝ ꯑꯋꯥꯡ ꯁꯥꯟꯅꯗꯨꯅ ꯀꯣꯏꯄꯥꯏ ꯄꯥꯏꯗꯨꯅ ꯃꯩꯒꯤ ꯃꯉꯥꯜ ꯎꯕ ꯌꯨꯝꯒꯤ ꯁꯔꯨꯛꯀꯤ ꯃꯊꯛꯁꯤꯡꯗ ꯄꯥꯏꯁꯤꯟꯗꯨꯅ ꯂꯩꯈꯤ꯫ ꯊꯧꯑꯣꯡ ꯑꯗꯨ ꯃꯩꯇꯩ ꯈꯨꯜꯁꯤꯡꯒꯤ ꯂꯩꯐꯝ ꯈꯪꯗꯣꯛꯅꯕ ꯗ꯭ꯔꯣꯟ ꯑꯗꯨꯗ ꯀꯦꯃꯦꯔꯥ ꯐꯤꯠ ꯇꯧꯗꯨꯅ ꯐꯣꯇꯣꯒ꯭ꯔꯥꯐ ꯂꯧꯕꯒꯤ ꯊꯕꯛ ꯆꯠꯊꯕ ꯑꯣꯏꯒꯅꯤ ꯍꯥꯏꯅ ꯆꯤꯡꯅꯕꯗꯒꯤ ꯍꯧꯖꯤꯛ ꯈꯨꯟꯖꯥꯁꯤꯡ ꯀꯔꯤ ꯊꯣꯛꯂꯒꯗꯒꯦ ꯍꯥꯏꯅ ꯃꯤꯄꯥꯏꯕ ꯄꯣꯛꯅꯔꯦ꯫ ꯗ꯭ꯔꯣꯟ ꯑꯅꯤ ꯑꯗꯨ ꯆꯥꯎꯔꯥꯛꯅ ꯄꯨꯡꯈꯥꯏ ꯑꯃꯔꯣꯝ ꯀꯣꯏꯄꯥꯏ ꯄꯥꯏꯗꯨꯅ ꯂꯩꯔꯝꯂꯕ ꯃꯇꯨꯡꯗ ꯑꯃꯨꯛ ꯍꯟꯅ ꯕꯦꯊꯦꯜ ꯀꯨꯀꯤ ꯈꯨꯜꯂꯣꯝꯗ ꯄꯥꯏꯁꯤꯟꯈ꯭ꯔꯦ ꯍꯥꯏꯔꯤ꯫ ꯄꯟꯕ ꯌꯥꯕꯗꯤ, ꯕꯦꯊꯦꯜ ꯀꯨꯀꯤ ꯈꯨꯜꯒ ꯅꯛꯅꯅ ꯍꯔꯥꯎꯇꯦꯟ ꯅꯦꯁꯅꯦꯜ ꯁ꯭ꯄꯣꯔꯠ ꯌꯨꯅꯤꯚꯔꯁꯤꯇꯤ ꯂꯩꯔꯤꯕ ꯃꯐꯝ ꯑꯁꯤꯒ ꯏꯔꯥꯞ ꯂꯥꯞꯅꯗꯅ CRPFꯀꯤ ꯀꯦꯝꯞ ꯑꯃꯁꯨ ꯂꯩꯔꯤꯕꯅꯤ꯫ CRPFꯀꯤ ꯀꯦꯝꯞ ꯑꯁꯤꯗ ꯗ꯭ꯔꯣꯟ ꯄꯥꯏꯁꯤꯜꯂꯛꯄꯁꯤꯡ ꯈꯪꯕ ꯉꯝꯅꯕ ꯑꯦꯟꯇꯤ ꯗ꯭ꯔꯣꯟ ꯖꯥꯃꯔ ꯑꯃ ꯈꯤꯟꯗꯨꯅ ꯊꯝꯂꯦ ꯍꯥꯏꯅ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈꯤꯕ ꯂꯩꯈ꯭ꯔꯕꯅꯤ꯫ ꯈꯨꯟꯖꯥ ꯀꯌꯥꯅ ꯐꯣꯡꯗꯣꯔꯛꯄꯒꯤ ꯃꯇꯨꯡ ꯏꯟꯅꯗꯤ, CRPF camp ꯃꯌꯥꯗ ꯈꯤꯜꯂꯤ ꯍꯥꯏꯔꯤꯕ ꯑꯦꯟꯇꯤ ꯗ꯭ꯔꯣꯟ ꯖꯥꯃꯔ ꯑꯁꯤ ꯃꯄꯨꯡ ꯐꯥꯅ ꯃꯊꯧ ꯇꯧꯔꯤꯕ꯭ꯔꯥ ꯑꯃꯗꯤ ꯇꯧꯗꯕ꯭ꯔꯥ ꯍꯥꯏꯕ ꯑꯁꯤ ꯑꯁꯦꯡꯕ ꯈꯪꯕ ꯉꯝꯗ꯭ꯔꯤ꯫ ꯉꯔꯥꯡ ꯗ꯭ꯔꯣꯟ ꯄꯥꯏꯁꯤꯜꯂꯛꯄ ꯃꯇꯝ ꯑꯗꯨꯗ ꯑꯦꯟꯇꯤ ꯗ꯭ꯔꯣꯟ ꯖꯥꯃꯔ ꯑꯗꯨ ꯐꯪꯁꯟ ꯇꯧꯗꯨꯅ ꯂꯩꯔꯤꯉꯩ ꯃꯇꯝ ꯑꯣꯏꯒꯅꯤ ꯍꯥꯏꯕꯁꯤꯁꯨ ꯈꯨꯟꯖꯥ ꯀꯌꯥꯅ ꯄꯥꯎꯆꯦ ꯑꯁꯤꯗ ꯐꯣꯡꯗꯣꯔꯛꯂꯤ꯫ ꯃꯈꯥ ꯇꯥꯔꯛꯄ ꯄꯥꯎꯗ, ꯂꯩꯃꯈꯣꯡ ꯑꯥꯔꯃꯤꯒꯤ ꯊꯧꯐꯝ ꯂꯝꯕꯤ ꯑꯣꯏꯔꯤꯕ ꯃꯈꯥ ꯂꯤꯌꯥꯡꯃꯩ ꯚꯤꯂꯦꯖ ꯇꯥꯕ ꯂꯝꯕꯤ ꯃꯤꯌꯥꯝꯅ ꯊꯤꯡꯖꯤꯟꯈ꯭ꯔꯦ꯫ ꯂꯩꯃꯈꯣꯡꯗ ꯂꯩꯔꯤꯕ 57ꯁꯨꯕ ꯃꯥꯎꯟꯇꯦꯟ ꯗꯤꯚꯤꯖꯟ ꯍꯦꯗꯀ꯭ꯋꯥꯔꯇꯔ ꯃꯅꯨꯡꯗ ꯊꯤꯀꯥꯒꯤ ꯊꯕꯛ ꯁꯨꯕ ꯆꯪꯈꯤꯕꯗꯒꯤ ꯉꯁꯤ ꯅꯨꯃꯤꯠ 7ꯅꯤ ꯁꯨꯔꯕ ꯐꯥꯎꯕꯗ ꯃꯐꯝ ꯈꯪꯗꯅ ꯂꯩꯔꯤꯕ ꯀꯃꯜ ꯕꯥꯕꯨ ꯇꯦꯛꯇ ꯀꯥꯏꯗꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯧ ꯍꯥꯏꯗꯨꯅ ꯀꯃꯜ ꯕꯥꯕꯨ ꯃꯐꯝ ꯈꯪꯗꯅ ꯂꯩꯔꯤꯕ ꯑꯁꯤꯒ ꯃꯔꯤ ꯂꯩꯅꯅ ꯁꯦꯝꯈꯤꯕ JACꯒꯤ ꯀꯥꯡꯕꯨꯅ ꯂꯩꯕꯥꯛ ꯃꯌꯥꯝꯒ ꯈꯨꯠꯁꯝꯅꯗꯨꯅ ꯉꯁꯤ ꯂꯩꯃꯈꯣꯡ ꯑꯥꯔꯃꯤꯒꯤ ꯑꯅꯤꯁꯨꯕ ꯊꯧꯐꯝ ꯂꯝꯕꯤ ꯑꯣꯏꯔꯤꯕ ꯃꯈꯥ ꯂꯤꯌꯥꯡꯃꯩ ꯚꯤꯂꯦꯖ ꯐꯥꯎꯔꯒ ꯀꯪꯂꯥꯇꯣꯝꯕꯤ ꯕꯖꯥꯔ ꯔꯣꯗꯇꯒꯤ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯇꯥꯔꯤꯕ ꯑꯁꯤ ꯊꯤꯡꯖꯤꯟꯕꯒꯤ ꯊꯕꯛ ꯆꯠꯊꯈ꯭ꯔꯦ꯫ ꯃꯈꯥ ꯂꯤꯌꯥꯡꯃꯩ ꯚꯤꯂꯦꯖꯀꯤ ꯂꯝꯕꯤꯒꯤ ꯁꯔꯨꯛꯇ JACꯒꯤ ꯃꯤꯍꯨꯠꯁꯤꯡꯅ ꯃꯤꯌꯥꯝꯒ ꯈꯨꯠꯁꯝꯅꯗꯨꯅ ꯉꯁꯤ ꯑꯌꯨꯛ ꯑꯉꯟꯕꯗꯒꯤ ꯍꯧꯗꯨꯅ ꯂꯩꯃꯈꯣꯡ ꯑꯥꯔꯃꯤꯒꯤ ꯀꯥꯡꯕꯨ ꯆꯠꯊꯣꯛ ꯆꯠꯁꯤꯟ ꯇꯧꯕ ꯊꯤꯡꯖꯤꯟꯈꯤ꯫ ꯑꯗꯨꯕꯨ ꯁꯦꯀ꯭ꯌꯨꯔꯤꯇꯤꯒꯤ ꯑꯣꯏꯅ ꯐꯤꯕꯝ ꯐꯠꯇꯕꯅ ꯂꯝꯕꯤ ꯊꯤꯡꯕꯒꯤ ꯈꯣꯡꯖꯪ ꯆꯪꯁꯤꯜꯂꯤꯕꯁꯤꯡ ꯉꯁꯤ ꯅꯨꯡꯊꯤꯜ ꯃꯐꯝ ꯑꯗꯨ ꯊꯥꯗꯣꯔꯛꯈꯤ꯫ ꯂꯩꯃꯈꯣꯡ ꯑꯥꯔꯃꯤ ꯀꯦꯝꯞꯇꯒꯤ ꯂꯤꯌꯥꯡꯃꯩ ꯚꯤꯂꯦꯖ ꯇꯥꯕ ꯂꯝꯕꯤ ꯊꯤꯡꯕꯒꯤ ꯈꯣꯡꯖꯪ ꯃꯤꯌꯥꯝꯅ ꯆꯪꯁꯤꯟꯈꯤꯕꯗꯒꯤ ꯑꯥꯔꯃꯤꯒꯤ ꯀꯥꯡꯕꯨꯅ ꯀꯨꯀꯤꯁꯤꯡꯅ ꯆꯠꯊꯣꯛ ꯆꯠꯁꯤꯟ ꯇꯧꯕ ꯂꯝꯕꯤ, ꯍꯥꯏꯕꯗꯤ ꯃꯈꯥ ꯂꯤꯌꯥꯡꯃꯩ ꯚꯤꯂꯦꯖꯇꯒꯤ ꯀꯪꯂꯥꯇꯣꯝꯕꯤ ꯕꯖꯥꯔ ꯔꯣꯗ ꯇꯥꯕ ꯂꯝꯕꯤꯁꯤꯡꯗ ꯑꯥꯔꯃꯤꯅ ꯆꯠꯊꯣꯛ ꯆꯠꯁꯤꯟ ꯇꯧꯈꯤ꯫ ꯍꯥꯏꯔꯤꯕ ꯂꯝꯕꯤꯁꯤꯡ ꯑꯁꯤ ꯆꯪꯁꯤꯟꯗꯨꯅ ꯂꯝꯕꯤ ꯊꯤꯡꯕꯒꯤ ꯈꯣꯡꯖꯪ ꯆꯪꯁꯤꯟꯒꯗꯕ ꯑꯗꯨ ꯀꯨꯀꯤꯁꯤꯡꯅ ꯅꯝꯅ ꯇꯥꯕ ꯃꯐꯝ ꯑꯣꯏꯕꯅ ꯉꯝꯈꯤꯗ꯭ꯔꯦ ꯍꯥꯏꯔꯤ꯫ ꯅꯥꯀꯜ ꯑꯃꯔꯣꯝꯗ, JACꯒꯤ ꯀꯥꯡꯕꯨꯅ ꯂꯩꯃꯈꯣꯡ 57ꯁꯨꯕ ꯃꯥꯎꯟꯇꯦꯟ ꯗꯤꯚꯤꯖꯟ ꯍꯦꯗꯀ꯭ꯋꯥꯔꯇꯔꯒꯤ ꯒꯦꯠ ꯃꯃꯥꯡꯃꯛꯇꯗ ꯃꯁꯤꯡ ꯌꯥꯝꯂꯕ ꯃꯤꯌꯥꯝ ꯐꯝꯖꯤꯟꯗꯨꯅ ꯉꯁꯤ ꯅꯨꯃꯤꯠ 8ꯅꯤ ꯁꯨꯔꯛꯄ ꯑꯁꯤꯗꯁꯨ ꯂꯝꯕꯤ ꯊꯤꯡꯕꯒꯤ ꯈꯣꯡꯖꯪ ꯆꯪꯁꯤꯟꯈꯤ꯫ ꯃꯤꯌꯥꯝꯅ ꯆꯪꯁꯤꯜꯂꯤꯕ ꯑꯀꯟꯕ ꯈꯣꯡꯖꯪ ꯑꯁꯤꯅ ꯂꯩꯃꯈꯣꯡꯒꯤ ꯑꯥꯔꯃꯤꯁꯤꯡ ꯀꯦꯝꯞꯀꯤ ꯃꯄꯥꯜ ꯊꯣꯛꯂꯛꯇꯨꯅ ꯆꯠꯊꯣꯛ ꯆꯠꯁꯤꯟ ꯇꯧꯕ ꯌꯥꯍꯟꯈꯤꯗ꯭ꯔꯦ꯫ ꯂꯣꯏꯅꯅ ꯍꯧꯖꯤꯛ ꯐꯥꯎꯕ ꯊꯤꯕ ꯈꯪꯗꯅ ꯂꯩꯔꯤꯕ ꯀꯃꯜ ꯕꯥꯕꯨ ꯇꯦꯛꯇ ꯀꯥꯏꯗꯅ ꯑꯥꯔꯃꯤꯒꯤ ꯀꯥꯡꯕꯨꯅ JACꯒꯤ ꯃꯐꯝꯗ ꯈꯨꯠꯁꯤꯟꯅꯗ꯭ꯔꯤꯕ ꯐꯥꯎꯕ ꯂꯩꯃꯈꯣꯡ ꯑꯥꯔꯃꯤꯒꯤ ꯀꯦꯝꯞꯇꯒꯤ ꯊꯣꯛꯐꯝ ꯑꯣꯏꯔꯤꯕ ꯂꯝꯕꯤꯁꯤꯡ ꯃꯇꯝ ꯀꯛꯇꯅ ꯊꯤꯡꯖꯤꯟꯕꯒꯤ ꯊꯕꯛ ꯆꯠꯊꯈꯤꯒꯅꯤ ꯍꯥꯏꯔꯤ꯫ ꯃꯈꯥ ꯇꯥꯔꯛꯄ ꯄꯥꯎꯗ, ꯔꯤꯂꯤꯐ ꯀꯦꯝꯞꯇ ꯂꯩꯕ ꯃꯤꯑꯣꯏ ꯑꯅꯤ ꯄꯨꯈ꯭ꯔꯤꯗ ꯇꯥꯗꯨꯅ ꯁꯤꯔꯒ ꯂꯩꯔꯝꯂꯦ꯫ ꯏꯝꯐꯥꯜ ꯋꯦꯁ ꯗꯤꯁꯇ꯭ꯔꯤꯛꯀꯤ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯅ ꯍꯤꯌꯥꯡꯊꯥꯡ ꯀꯃꯥꯈ꯭ꯌꯥ ꯄꯦꯝꯇꯣꯟ ꯀꯣꯂꯦꯖꯇ ꯍꯥꯡꯂꯤꯕ ꯔꯤꯂꯤꯐ ꯀꯦꯝꯞꯇ ꯂꯩꯔꯤꯕ ꯃꯤꯑꯣꯏ ꯑꯅꯤ ꯍꯤꯌꯥꯡꯊꯥꯡ ꯄꯨꯈ꯭ꯔꯤ ꯑꯆꯧꯕꯗ ꯁꯤꯗꯨꯅ ꯂꯩꯔꯝꯂꯦ ꯍꯥꯏꯔꯤ꯫ ꯁꯤꯗꯨꯅ ꯂꯩꯔꯝꯂꯕ ꯃꯤꯑꯣꯏ ꯑꯅꯤ ꯑꯗꯨꯗꯤ ꯆꯨꯔꯆꯥꯟꯄꯨꯔꯒꯤ ꯁꯤꯡꯍꯥꯠꯇꯒꯤ ꯍꯧꯖꯤꯛꯅ ꯔꯤꯂꯤꯐ ꯀꯦꯝꯞ ꯑꯁꯤꯗ ꯂꯩꯔꯛꯈꯤꯕ ꯅꯣꯡꯃꯥꯏꯊꯦꯝ ꯕꯣꯔꯍꯦꯟ, ꯆꯍꯤ 36, ꯑꯄꯣꯛꯄ ꯂꯩꯈꯤꯗ꯭ꯔꯕ L ꯏꯕꯣꯝꯆꯥ ꯑꯃꯗꯤ ꯀꯩꯊꯦꯜꯃꯥꯟꯕꯤ ꯀꯩꯊꯦꯜꯗꯒꯤ ꯖꯣꯟꯁꯟ, ꯆꯍꯤ 32, ꯑꯄꯣꯛꯄ ꯁꯦꯝꯕꯧ ꯀꯧꯏ ꯍꯥꯏꯔꯤ꯫ ꯃꯤꯑꯣꯏ ꯑꯅꯤ ꯑꯁꯤ ꯉꯔꯥꯡ ꯅꯨꯡꯊꯤꯜ ꯄꯨꯡ 3:30ꯔꯣꯝ ꯇꯥꯕ ꯃꯇꯝꯗ ꯍꯤꯌꯥꯡꯊꯥꯡ ꯄꯨꯈ꯭ꯔꯤ ꯑꯆꯧꯕꯗ ꯇꯥꯗꯨꯅ ꯁꯤꯔꯒ ꯂꯩꯔꯝꯕ ꯊꯦꯡꯅꯔꯛꯈꯤꯕꯅꯤ꯫ ꯃꯈꯣꯏ ꯑꯅꯤ ꯃꯇꯧ ꯀꯔꯝꯅ ꯁꯤꯔꯝꯂꯤꯕꯅꯣ ꯍꯥꯏꯕ ꯈꯪꯕ ꯉꯝꯗ꯭ꯔꯤ꯫ ꯑꯗꯨꯕꯨ ꯌꯨ ꯉꯥꯎꯕꯗꯒꯤ ꯏꯁꯤꯡꯗ ꯇꯥꯁꯤꯟꯗꯨꯅ ꯁꯤꯕ ꯑꯣꯏꯒꯅꯤ ꯍꯥꯏꯅꯗꯤ ꯆꯤꯡꯅꯔꯤ꯫ ꯑꯁꯤꯕ ꯍꯛꯆꯥꯡ ꯃꯔꯤ ꯂꯩꯅꯕ ꯄꯨꯂꯤꯁꯅ ꯐꯣꯔꯦꯟꯁꯤꯛ ꯁꯥꯏꯟꯁꯀꯤ ꯀꯥꯡꯕꯨꯒ ꯂꯣꯏꯅꯅ ꯊꯧꯗꯣꯛ ꯊꯣꯛꯐꯝꯗꯒꯤ ꯂꯧꯈꯠꯂꯕ ꯃꯇꯨꯡꯗ ꯄꯣꯁꯠꯃꯣꯔꯇꯦꯝꯒꯤꯗꯃꯛꯇ ꯔꯤꯝꯁꯀꯤ ꯃꯣꯔꯒꯇ ꯊꯝꯈ꯭ꯔꯦ ꯍꯥꯏꯔꯤ꯫ ꯃꯈꯥ ꯇꯥꯔꯛꯄ ꯄꯥꯎꯗ, ꯔꯥꯖ꯭ꯌ ꯁꯚꯥ ꯑꯃꯗꯤ ꯂꯣꯛ ꯁꯚꯥ ꯃꯤꯐꯝ ꯆꯔꯥꯡꯅꯕ ꯊꯣꯛꯇꯨꯅ ꯑꯃꯨꯛ ꯌꯩꯊꯣꯛꯈ꯭ꯔꯦ꯫ ꯍꯧꯖꯤꯛ ꯆꯠꯊꯔꯤꯕ ꯔꯥꯖ꯭ꯌ ꯁꯚꯥ ꯑꯃꯗꯤ ꯂꯣꯛ ꯁꯚꯥ ꯑꯅꯤꯃꯛꯀꯤ ꯉꯁꯤ ꯃꯉꯥꯔꯛ ꯁꯨꯕ ꯅꯤꯡꯊꯝ ꯃꯤꯐꯝꯗ ꯃꯅꯤꯄꯨꯔꯒꯤ ꯃꯇꯥꯡ, ꯑꯗꯥꯅꯤꯒꯤ ꯏꯁꯨ ꯑꯃꯗꯤ ꯌꯨ.ꯄꯤ.ꯒꯤ ꯁꯝꯕꯜ ꯊꯧꯗꯣꯛꯀꯤ ꯃꯇꯥꯡꯗ ꯍꯥꯎꯁ ꯑꯅꯤꯃꯛꯇ ꯈꯟꯅꯅꯕ ꯑꯣꯄꯣꯖꯤꯁꯟ ꯄꯥꯔꯇꯤꯒꯤ ꯃꯦꯝꯕꯔꯁꯤꯡꯅ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ ꯂꯣꯏꯅꯅ ꯆꯔꯥꯡꯅꯕ ꯃꯔꯛꯇ ꯍꯥꯎꯁ ꯑꯅꯤꯃꯛꯇ ꯃꯄꯨꯡ ꯐꯥꯅ ꯄꯥꯡꯊꯣꯛꯄ ꯉꯝꯈꯤꯗꯕꯒ ꯂꯣꯏꯅꯅ ꯍꯌꯦꯡ ꯑꯌꯨꯛ ꯄꯨꯡ 11 ꯇꯥꯕ ꯐꯥꯎꯕ ꯂꯣꯛ ꯁꯚꯥ ꯑꯃꯗꯤ ꯔꯥꯖ꯭ꯌ ꯁꯚꯥꯒꯤ ꯃꯤꯐꯝ ꯌꯩꯊꯣꯛꯈ꯭ꯔꯦ꯫ ꯉꯁꯤ ꯄꯥꯔꯂꯤꯌꯥꯃꯦꯟꯠꯀꯤ ꯃꯤꯐꯝꯒꯤ ꯃꯥꯡꯑꯣꯏꯅꯅ ꯏꯟꯗꯤꯌꯥ ꯑꯦꯂꯥꯌꯟꯁꯀꯤ ꯂꯨꯆꯤꯡꯕꯁꯤꯡꯒꯤ ꯑꯣꯏꯕ ꯃꯤꯐꯝ ꯑꯃ ꯄꯥꯡꯊꯣꯛꯈꯤꯕꯒ ꯂꯣꯏꯅꯅ ꯖꯦ.ꯑꯦꯝ.ꯑꯦꯝ.ꯒꯤ ꯂꯨꯆꯤꯡꯕ ꯃꯍꯨꯗ ꯃꯥꯟꯖꯤꯅ ꯐꯣꯡꯗꯣꯛꯈꯤꯕꯗ, ꯃꯅꯤꯄꯨꯔꯒꯤ ꯏꯁꯨ, ꯑꯗꯥꯅꯤꯒꯤ ꯏꯁꯨ ꯑꯁꯤ ꯌꯥꯝꯅ ꯃꯔꯨ ꯑꯣꯏꯕ ꯃꯔꯝ ꯑꯃꯅꯤ꯫ ꯏꯁꯨꯁꯤꯡ ꯑꯁꯤꯒꯤ ꯃꯇꯥꯡꯗ ꯄꯥꯔꯂꯤꯌꯥꯃꯦꯟꯠꯅ ꯈꯟꯅꯐꯝ ꯊꯣꯛꯏ꯫ ꯑꯗꯨꯕꯨ ꯂꯩꯉꯥꯛ ꯄꯥꯏꯔꯤꯕ ꯄꯥꯔꯇꯤ ꯑꯁꯤꯅ ꯍꯥꯎꯁꯀꯤ ꯃꯤꯐꯝ ꯑꯁꯤ ꯌꯩꯊꯣꯛꯅꯤꯡꯕꯗꯧꯅ ꯎꯔꯤ ꯍꯥꯏꯅ ꯐꯣꯡꯗꯣꯛꯈꯤ꯫ ꯄꯟꯕ ꯌꯥꯕꯗꯤ, ꯂꯣꯛ ꯁꯚꯥ ꯑꯃꯗꯤ ꯔꯥꯖ꯭ꯌ ꯁꯚꯥꯒꯤ ꯃꯤꯐꯝ ꯃꯃꯥꯡ ꯊꯥꯒꯤ ꯇꯥꯡ 25ꯗꯒꯤ ꯍꯧꯅ ꯊꯥ ꯑꯁꯤꯒꯤ 20 ꯐꯥꯎꯕ ꯍꯥꯎꯁ ꯑꯅꯤꯃꯛꯇ ꯃꯤꯐꯝ ꯆꯠꯊꯒꯗꯕꯅꯤ꯫ ꯃꯈꯥ ꯇꯥꯔꯛꯄ ꯄꯥꯎꯗ, ꯏꯟꯗꯤꯌꯥ ꯃ꯭ꯌꯥꯟꯃꯥꯔ ꯕꯣꯔꯗꯔ ꯐꯦꯟꯁꯤꯡ ꯈꯥꯕꯒꯤ ꯊꯕꯛ ꯄꯥꯏꯈꯠꯂꯛꯂꯤꯕ ꯑꯁꯤ ꯈꯛ ꯌꯥꯕ ꯉꯝꯂꯣꯏ, ꯑꯦꯟꯊꯣꯅꯤ꯫ ꯏꯟꯗꯤꯌꯥ ꯂꯩꯉꯥꯛꯀꯤ ꯏꯟꯗꯣ ꯃ꯭ꯌꯥꯟꯃꯥꯔꯒꯤ ꯉꯝꯈꯩ ꯄꯔꯤꯡ ꯁꯝꯕꯜ ꯈꯥꯅꯅꯕꯒꯤ ꯊꯕꯛ ꯄꯥꯏꯈꯠꯂꯛꯂꯤꯕ ꯑꯁꯤ ꯌꯥꯕ ꯉꯝꯂꯣꯏ ꯑꯃꯗꯤ ꯇꯨꯃꯤꯟꯅ ꯌꯦꯡꯗꯨꯅ ꯂꯩꯊꯣꯛꯂꯣꯏ ꯍꯥꯏꯅ ꯚꯥꯔꯠ ꯂꯩꯉꯥꯛꯀ ꯁꯥꯟꯇꯤꯒꯤ ꯋꯥꯔꯤ ꯁꯥꯅꯔꯤꯕ ꯅꯥꯒꯥꯂꯦꯟꯒꯤ ꯂꯥꯜꯍꯧꯂꯨꯞ ꯑꯦꯟ.ꯑꯦꯁ.ꯁꯤ.ꯑꯦꯟ.ꯑꯥꯏ.ꯑꯦꯝ.ꯒꯤ ꯑꯥꯔꯃꯤ ꯆꯤꯐ ꯑꯣꯏꯕꯇ ꯅꯠꯇꯅ ꯆꯠꯊꯔꯤꯕ ꯅꯥꯒꯥ ꯁꯥꯟꯇꯤ ꯋꯥꯔꯤ ꯑꯁꯤꯒꯤꯁꯨ ꯀꯣꯑꯣꯔꯗꯤꯅꯦꯇꯔꯒꯤ ꯐꯝꯁꯨ ꯄꯨꯔꯤꯕ ꯑꯦꯟꯊꯣꯅꯤ ꯅꯤꯡꯈꯥꯡꯅ ꯍꯥꯏꯈ꯭ꯔꯦ꯫ ꯋꯥꯐꯝ ꯑꯁꯤ ꯏꯁ ꯃꯦꯖꯣ ꯃꯤꯗꯤꯌꯥꯒ ꯑꯈꯟꯅꯕ ꯎꯅꯕ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯏꯟꯗꯤꯌꯥ ꯂꯩꯉꯥꯛꯀ ꯏꯟꯗꯤꯌꯥ ꯑꯃꯗꯤ ꯃ꯭ꯌꯥꯟꯃꯥꯔꯒꯤ ꯉꯝꯈꯩꯗ ꯃꯤꯌꯥꯝꯅ ꯃꯅꯤꯡ ꯇꯝꯅ ꯆꯠꯊꯣꯛ ꯆꯠꯁꯤꯟ ꯇꯧꯕꯗ ꯑꯁꯨꯛ ꯌꯥꯝꯅ ꯀꯤꯔꯤꯕ ꯑꯁꯤ ꯀꯔꯤꯒꯤꯅꯣ? ꯃꯁꯤꯃ ꯏꯟꯗꯤꯌꯥ ꯂꯩꯉꯥꯛꯇ ꯍꯪꯕ ꯋꯥꯍꯪꯅꯤ꯫ ꯄꯥꯎꯈꯨꯝꯁꯨ ꯏꯟꯗꯤꯌꯥ ꯂꯩꯉꯥꯛꯅ ꯄꯤꯒꯗꯕꯅꯤ꯫ ꯍꯧꯖꯤꯛ ꯔꯤꯖꯟ ꯑꯁꯤꯗ ꯑꯣꯏꯔꯛꯂꯤꯕ ꯐꯤꯕꯝ ꯑꯁꯤꯗ ꯅꯥꯒꯥ ꯃꯤꯌꯥꯝꯅ ꯇꯨꯃꯤꯟꯅ ꯈꯛ ꯂꯩꯊꯣꯛꯂꯣꯏꯗꯧꯕꯅꯤ꯫ ꯍꯧꯖꯤꯛ ꯑꯣꯏꯔꯤꯕ ꯐꯤꯕꯝ ꯑꯁꯤ ꯅꯥꯒꯥ ꯃꯤꯌꯥꯝꯅ ꯑꯋꯥꯕ ꯃꯇꯝꯅꯤ ꯍꯥꯏꯅ ꯂꯩꯊꯣꯛꯄꯒꯤ ꯃꯍꯨꯠꯇ ꯏꯁꯣꯔꯅ ꯄꯤꯕ ꯈ꯭ꯋꯥꯏꯗꯒꯤ ꯈꯨꯗꯣꯡꯆꯥꯕ ꯑꯃꯅꯤ ꯍꯥꯏꯅ ꯂꯧꯕꯒ ꯂꯣꯏꯅꯅ ꯄ꯭ꯔꯖꯥ ꯃꯤꯌꯥꯝꯅꯁꯨ ꯈꯨꯗꯣꯡꯆꯥꯕ ꯑꯁꯤ ꯃꯥꯡꯍꯜꯂꯣꯏꯗꯧꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯃꯅꯤꯄꯨꯔꯒꯤ ꯌꯨꯝꯊꯪꯅꯔꯤꯕ ꯃ꯭ꯌꯥꯟꯃꯥꯔꯗ ꯃꯤꯂꯤꯇꯔꯤ ꯂꯩꯉꯥꯛ ꯁꯥꯁꯟ ꯆꯠꯊꯈꯤꯕꯅ ꯂꯩꯕꯥꯛ ꯑꯗꯨꯗ ꯇꯪꯗꯨ ꯂꯩꯇꯥꯗꯕꯒꯤ ꯐꯤꯚꯝ ꯑꯃ ꯃꯇꯝ ꯁꯥꯡꯅ ꯂꯩꯔꯛꯄ ꯑꯃꯗꯤ ꯃꯅꯤꯄꯨꯔꯗ ꯊꯣꯛꯂꯤꯕ ꯀꯥꯡꯂꯨꯞꯀꯤ ꯂꯥꯜꯁꯤꯗ ꯅꯥꯒꯥ ꯃꯤꯌꯥꯝꯅ ꯑꯆꯧꯕ ꯊꯧꯗꯥꯡ ꯂꯧꯗꯨꯅ ꯍꯥꯏꯔꯤꯕ ꯔꯤꯖꯟ ꯑꯁꯤꯗ ꯏꯪ ꯇꯞꯄ ꯍꯟꯖꯤꯜꯂꯛꯅꯕ ꯑꯃꯗꯤ ꯇꯪꯗꯨ ꯂꯩꯇꯥꯕ ꯐꯤꯚꯝ ꯑꯃ ꯄꯨꯔꯛꯅꯕ ꯍꯣꯠꯅꯕꯗ ꯂꯧꯐꯝ ꯊꯣꯛꯄ ꯊꯧꯗꯥꯡ ꯑꯗꯨ ꯅꯥꯒꯥ ꯂꯨꯆꯤꯡꯕꯁꯤꯡꯅ ꯂꯧꯒꯅꯤ ꯍꯥꯏꯅꯁꯨ ꯐꯣꯡꯗꯣꯛꯈꯤ ꯍꯥꯏꯔꯤ꯫ ꯃꯈꯥ ꯇꯥꯔꯛꯄ ꯑꯣꯏꯅ ꯄꯥꯎꯖꯦꯜ ꯄꯥꯎꯆꯦꯗꯒꯤ ꯃꯔꯨꯑꯣꯏꯕ ꯄꯥꯎ ꯑꯃꯈꯛ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯃꯣꯜꯇꯨ ꯚꯤꯂꯦꯖꯇ VDFꯀꯤ ꯀꯦꯝꯞ ꯂꯩꯔꯕ꯭ꯔꯥ ꯆꯤꯡꯅꯔꯦ꯫ ꯆꯥꯟꯗꯦꯜ ꯗꯤꯁꯇ꯭ꯔꯤꯛꯀꯤ ꯃꯅꯨꯡ ꯆꯟꯕ TH ꯂꯥꯏꯖꯥꯡ ꯑꯃꯗꯤ ꯃꯣꯜꯇꯨ ꯚꯤꯂꯦꯖ ꯑꯅꯤꯒꯤ ꯃꯔꯛꯇ ꯌꯨꯝꯊꯪꯅꯔꯤꯕ ꯃ꯭ꯌꯥꯟꯃꯥꯔꯒꯤ ꯂꯥꯜꯍꯧꯂꯨꯞ ꯄꯤꯄꯜꯁ ꯗꯦꯃꯣꯀ꯭ꯔꯦꯇꯤꯛ ꯐ꯭ꯔꯟꯠ, PDFꯀꯤ ꯑꯣꯏꯔꯝꯒꯅꯤ ꯆꯤꯡꯅꯕ ꯅꯤꯡꯊꯤꯅ ꯁꯦꯝ ꯁꯥꯔꯕ ꯕꯦꯁ ꯀꯦꯝꯞ ꯂꯩꯔꯦ ꯍꯥꯏꯅ ꯁꯣꯁꯤꯌꯦꯜ ꯃꯤꯗꯤꯌꯥꯒꯤ ꯈꯨꯠꯊꯥꯡꯗ ꯆꯥꯟꯗꯦꯜ ꯗꯤꯁꯇ꯭ꯔꯤꯛꯀꯤ ꯑꯥꯏꯃꯟ ꯐꯨꯔꯨꯞꯀꯤ ꯃꯤꯑꯣꯏ ꯈꯔꯅ ꯀ꯭ꯂꯦꯝ ꯇꯧꯔꯛꯂꯤ꯫ ꯃ꯭ꯌꯥꯟꯃꯥꯔꯗ ꯕꯦꯁ ꯇꯧꯕ ꯂꯥꯜꯍꯧꯂꯨꯞ PDFꯀꯤ ꯕꯦꯁ ꯀꯦꯝꯞ ꯑꯁꯤ ꯃꯇꯧ ꯀꯔꯝꯅ ꯃꯅꯤꯄꯨꯔꯒꯤ ꯆꯥꯟꯗꯦꯜ ꯗꯤꯁꯇ꯭ꯔꯤꯛꯀꯤ ꯃꯅꯨꯡꯗ ꯁꯥꯔꯤꯕꯅꯣ ꯍꯥꯏꯕꯁꯤ ꯄꯥꯜꯂꯤꯕ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯈꯪꯐꯝ ꯊꯣꯛꯏ꯫ ꯀꯔꯤꯒꯨꯝꯕ ꯂꯩꯉꯥꯛꯅ ꯈꯪꯂꯝꯗꯕ ꯑꯣꯏꯔꯒꯅ ꯃꯇꯧ ꯀꯔꯝꯅ ꯕꯔꯃꯥꯔꯣꯝꯗꯒꯤ ꯂꯣꯟꯅ ꯆꯪꯂꯛꯈꯤꯕ ꯐꯣꯔꯦꯅꯔꯁꯤꯡ ꯑꯁꯤꯒꯤ ꯀꯦꯝꯞ ꯃꯅꯤꯄꯨꯔꯗ ꯁꯥꯔꯝꯂꯤꯕꯅꯣ ꯍꯥꯏꯕꯁꯤ ꯑꯊꯨꯕ ꯃꯇꯝꯗ ꯌꯦꯡꯁꯤꯟꯅꯕ ꯋꯥꯐꯝ ꯄꯜꯂꯗꯨꯅ ꯍꯧꯖꯤꯛ ꯆꯠꯊꯔꯤꯕ ꯐꯣꯔꯦꯅꯔꯁꯤꯡꯅ ꯃꯅꯤꯄꯨꯔꯒꯤ ꯌꯦꯜꯍꯧꯃꯤꯁꯤꯡꯗ ꯂꯥꯟꯗꯥꯔꯛꯂꯤꯕ ꯑꯁꯤ ꯆꯍꯤ 2 ꯐꯥꯔꯛꯀꯗꯧꯔꯕ ꯂꯥꯟ ꯑꯁꯤ ꯂꯣꯏꯁꯤꯟꯕ ꯉꯝꯗ꯭ꯔꯤꯉꯩꯗ ꯑꯁꯤꯒꯨꯝꯕ ꯃ꯭ꯌꯥꯟꯃꯥꯔꯒꯤ ꯂꯥꯜꯍꯧꯂꯨꯞꯁꯤꯡꯒꯤ ꯀꯦꯝꯞ ꯁꯥꯖꯤꯜꯂꯛꯄ ꯑꯁꯤꯅ ꯃꯤꯌꯥꯝꯗ ꯍꯦꯟꯅ ꯑꯀꯤꯕ ꯐꯥꯎꯍꯜꯂꯦ ꯍꯥꯏꯔꯤ꯫